ꯁꯤ ꯍꯧꯖꯤꯛ ꯄꯧꯕꯤꯇꯦꯛ ꯃꯌꯥꯏ ꯂꯩꯀꯥꯏꯗꯅꯤ꯫ ꯃꯅꯤꯄꯨꯔꯗꯒꯤ ꯑꯇꯣꯞꯄꯗ ꯃꯩ ꯌꯣꯟꯅꯕꯒꯤꯗꯃꯛꯇ ꯍꯧꯖꯤꯛ ꯄꯨꯔꯛꯂꯤꯕ ꯃꯩ ꯑꯗꯨꯅꯤ꯫ ꯐꯨꯠ ꯋꯥꯡꯕꯗꯤ ꯐꯨꯠ 60ꯃꯨꯛ ꯋꯥꯡꯉꯤ꯫ ꯇꯧꯕꯇꯕꯨ ꯃꯈꯥꯗ ꯆꯠꯄ ꯃꯇꯝꯗ ꯋꯥꯌꯔꯁꯤ ꯐꯨꯠ 60ꯃꯨꯛ ꯋꯥꯡꯉꯤ꯫ ꯃꯈꯥꯗ ꯆꯠꯄ ꯃꯇꯝꯗ ꯃꯩ ꯆꯤꯡꯉꯤꯁꯤ ꯀꯔꯤꯝꯇ ꯀꯔꯦꯟ ꯂꯩꯅꯕ ꯅꯠꯇꯦ꯫ ꯑꯗꯨ ꯌꯦꯡꯕꯤꯌꯨ, ꯃꯌꯥꯝꯁꯨ ꯌꯦꯡꯕꯤꯌꯨ, ꯀꯔꯤꯝꯇ ꯀꯔꯦꯟ ꯂꯩꯅꯕ ꯅꯠꯇꯦ꯫ ꯁꯤ ꯁꯥꯇꯤꯟꯅꯤ꯫ ꯑꯗꯨ ꯁꯥꯇꯤꯟꯁꯤꯒꯤ ꯌꯣꯠꯁꯤꯗ ꯇꯦꯁꯇꯔꯗꯁꯨ ꯌꯦꯡꯉꯨ, ꯁꯤ ꯃꯩ ꯆꯤꯡꯉꯤ꯫ ꯑꯗꯨ ꯃꯈꯥꯗꯒꯤ ꯐꯨꯠ 4-5 ꯈꯛꯇꯅꯤ ꯀꯥꯈꯠꯂꯛꯄ ꯃꯇꯝꯗ ꯃꯩ ꯆꯤꯡꯉꯤꯁꯤ꯫ ꯁꯤ ꯃꯄꯥꯁꯤ ꯁꯝꯕ ꯃꯇꯝꯗ ꯃꯩ ꯆꯤꯡꯉꯤ꯫ ꯑꯗꯨ ꯃꯔꯤ ꯂꯩꯅꯕ ꯗꯤꯄꯥꯔꯠꯃꯦꯟꯁꯤꯡꯅ ꯌꯦꯡꯁꯤꯟꯕꯤꯗ꯭ꯔꯒꯗꯤ ꯑꯁꯤ ꯃꯇꯨꯡꯗ ꯌꯥꯝꯅ ꯆꯥꯎꯅ ꯑꯃꯥꯡꯕ ꯊꯣꯛꯂꯛꯄ ꯌꯥꯏ, ꯑꯁꯤ ꯑꯅꯥ ꯊꯣꯛꯂꯛꯄ ꯌꯥꯏ꯫ ꯃꯁꯤ ꯗꯤꯄꯥꯔꯠꯃꯦꯟꯁꯤꯡꯅ ꯌꯦꯡꯁꯤꯟꯕꯤꯌꯨ ꯍꯥꯏꯕꯗꯨꯅꯤ꯫ She gon' enter and she twerk, twerk. She gon' enter and she twerk, twerk. She gon' enter and I'm tryna crit neck, neck on her big neck. My niggas selling crit neck for the strip neck. And I got a big, big neck for the chit chat. Drop out. Drop it on my car. So I had to let back the seat. Slide it, she suck it, I nut all over her.